ꯉꯁꯤꯗꯤ ꯀꯩꯅꯣꯗ, ꯀꯣꯇꯂꯥꯗꯁꯨ ꯃꯅꯤꯄꯨꯔꯤ ꯗꯨꯀꯥꯟ ꯍꯥꯡꯕꯗꯣ ꯌꯦꯡꯕ ꯂꯥꯛꯏꯅꯦ꯫ ꯁꯤꯗꯁꯨ ꯑꯩꯈꯣꯏꯒꯤ ꯗꯨꯀꯥꯟ ꯍꯥꯡꯕ ꯂꯩꯔꯦ꯫ अच्छा, ये तो श्रिम्प है। हाँ। ये प्रॉन बोलते हैं ना? यही बोल रहे थे जो आप बता रहे हैं। नहीं, जो ऐसे कीड़ा टाइप का था, वो तो ना? वो स्नेल ही है। हाँ, स्नेल होगा। ये हमारे को भी एक लगाया है, हाँ, उसका पौधा मैंने। हाँ। ꯁꯤꯗ ꯈꯥꯃꯦꯟ ꯑꯈꯥꯕꯤ ꯂꯩꯔꯦ, ꯈꯥꯃꯦꯟ ꯑꯁꯤꯟꯕ ꯃꯆꯥ ꯂꯩꯔꯦ꯫ ये देखो, ये हम लोग नींबू, ये भी खाते हैं। ꯄꯦꯔꯨꯛ ꯂꯩꯔꯦ꯫ Super cat, yes, super cat. Percy, Percy. ये ना पम्पकिन का। ये पम्पकिन का। ꯃꯥꯏꯔꯦꯟ ꯃꯇꯣꯟꯅꯦ꯫ हाँ, हाँ। ये जो हमने सोयाबीन का ꯁꯤꯗ ꯀꯩꯅꯣ ꯌꯥꯎꯔꯤ? ꯏꯀꯥꯏꯊꯕꯤ ꯌꯥꯎꯔꯤ, ꯆꯥꯅꯤꯡꯕ꯭ꯔꯥ? ꯃꯃꯜ ꯍꯪꯕꯗꯤ ꯀꯥꯏꯗꯦ ꯀꯩꯅꯣ꯫ ये कितना है? ꯃꯅꯤꯄꯨꯔꯅꯦ, ꯃꯅꯤꯄꯨꯔꯤ ꯈꯪꯉꯝꯒꯅꯤ꯫ ꯃꯅꯤꯄꯨꯔ ꯀꯥꯏꯋꯥꯏꯗꯩꯅꯣ? ꯍꯥ? ꯎꯈ꯭ꯔꯨꯜ꯫ ꯁꯤ ꯏꯀꯥꯏꯊꯕꯤꯁꯦ, ꯁꯤ ꯌꯥꯝ ꯃꯥꯜꯂꯦ꯫ ꯁꯤꯗꯩꯗ ꯁꯤꯁꯦ ꯀꯔꯤꯅꯦꯕ? ꯁꯤꯁꯦ ꯁꯟꯒꯤ ꯃꯅꯨꯡꯁꯥ꯫ ꯁꯤꯗꯤ ꯀꯃꯥꯏꯅ ꯄꯤꯒꯦ? ꯀꯩꯅꯣꯗꯤ, ꯃꯃꯜꯗꯤ ꯀꯃꯥꯏꯅ ꯇꯧꯋꯦ? ꯄ꯭ꯂꯦꯠꯇ 180꯫ ꯄ꯭ꯂꯦꯠꯇ 180꯫ ꯑꯗꯨꯒ ꯑꯃꯁꯤꯗꯤ? ꯆꯞ ꯃꯥꯟꯅꯩꯌꯦ꯫ ꯆꯞ ꯃꯥꯟꯅꯩꯌꯦ꯫ ꯁꯤꯗ ꯑꯩꯈꯣꯏꯒꯤ ꯁꯟꯒꯤ ꯃꯅꯨꯡꯁꯥ ꯊꯣꯡꯕꯁꯨ ꯌꯥꯎꯔꯦ꯫ ꯁꯤꯗꯅ ꯁꯤ ꯄꯣꯔꯛ ꯃꯥꯜꯂꯦꯀꯣ? ꯄꯣꯔꯛꯁꯤ ꯁꯤ ꯀꯌꯥꯒꯤ ꯑꯣꯏꯔꯤꯅꯣ ꯃꯃꯜ? 100ꯀꯤ꯫ ꯁꯤ 100 100ꯅꯤ ꯄꯦꯀꯦꯠꯁꯦ꯫ ꯁꯤ ꯄꯣꯔꯛꯁꯦ ꯌꯥꯝ ꯌꯦꯡꯕꯗ ꯍꯥꯎꯗꯧ ꯃꯥꯜꯂꯦ꯫ ꯁꯤꯗ ꯆꯤꯛꯀꯟꯒꯤ ꯀꯩꯅꯣꯁꯤꯗꯤ, ꯁꯤ ꯆꯤꯛꯀꯟꯒꯤꯁꯤꯗꯤ ꯀꯌꯥꯗ ꯌꯣꯜꯂꯦ? ꯑꯠꯆꯥ, ꯄ꯭ꯔꯣꯟꯁ ꯁꯦ? ꯁꯤꯅ ꯀꯌꯥꯅꯣ? ꯁꯤꯅ 50, ꯁꯤꯅ 100 ꯀꯣ꯫ ꯎ ꯃꯣꯔꯣꯛꯁꯦ ꯐꯖꯔꯦꯗ꯫ ꯎ ꯃꯣꯔꯣꯛꯁꯤꯗꯤ ꯀꯌꯥ? 50, 50꯫ ꯎ ꯃꯣꯔꯣꯛ ꯃꯉꯥ, 10 10 ꯌꯥꯔꯦ꯫ ꯍꯥꯏꯗꯤ ꯌꯥꯝ ꯀꯩꯅꯣ, ꯍꯥꯏꯗꯤ ꯁꯤꯗꯗꯤ ꯐꯪꯗꯕꯅꯤꯅ ꯌꯥꯏꯑꯕ ꯃꯃꯜꯁꯦ꯫ ꯑꯩꯅ ꯍꯥꯏꯁꯦ, ꯑꯩꯈꯣꯏ ꯌꯨꯝꯗ ꯊꯥꯏꯅ ꯑꯉꯥꯡ ꯑꯣꯏꯔꯤꯉꯩ ꯀꯩꯅꯣ ꯇꯧꯔ ꯌꯨꯝ ꯂꯩꯔꯤꯉꯩꯗ ꯊꯛꯂꯛꯄꯗꯣ ꯃꯤꯀꯣꯗꯣ, ꯑꯗꯨꯁꯨ ꯁꯤꯗ ꯂꯩꯔꯦ꯫ ꯑꯗ ꯈꯥꯖꯤꯡꯒꯤ ꯁꯤ ꯂꯩꯔꯦ꯫ ꯈꯥꯃꯦꯟ ꯑꯈꯥꯕꯤ ꯁꯤ ꯂꯨꯄꯥ 50 ꯉꯥꯛꯇ ꯑꯣꯏ ꯀꯩꯅꯣ ꯇꯧꯔꯝꯗꯧ ꯃꯥꯜꯂꯦ꯫ ꯑꯩꯈꯣꯏ ꯑꯃ ꯂꯧꯕꯒꯤꯗꯣ ꯀꯥꯏ ꯆꯠꯈ꯭ꯔꯒꯦ? ꯅꯪ ꯁꯤꯔ ꯀꯩꯅꯣꯝ ꯄꯥꯏꯈꯤꯗꯥꯏꯅꯦ? ꯁꯤ ꯅꯠꯇꯦ, ꯑꯃꯗꯤ꯫ ꯁꯤ ꯒꯥꯔꯤ, ꯒꯥꯔꯤ꯫ ꯁꯤ ꯅꯠꯇ꯭ꯔꯣ? ꯁꯤ ꯂꯩꯔꯦ꯫ ये तो हमारे, मैंने लगाया है। ꯑꯩꯈꯣꯏꯒꯤꯗꯤ ꯍꯤꯟꯗꯤ ꯉꯥꯡꯗ꯭ꯔꯁꯨ ꯌꯥꯔꯦ, ꯑꯩꯈꯣꯏ ꯃꯁꯦꯟꯅꯦ꯫ ꯁꯣꯏꯗꯅ ꯑꯗꯨꯝ ꯉꯥꯡꯈꯤꯕꯗꯣ ꯑꯗꯨꯅꯤꯗ꯫ ꯉꯥꯔꯤꯁꯨ ꯂꯩꯔꯦ꯫ ꯑꯗꯩ ꯁꯤꯗ ꯉꯥ ꯑꯀꯪꯕ, ꯈꯥꯖꯤꯡ, ꯁꯦꯛꯃꯥꯏꯒꯤ ꯁꯨꯃꯥꯏꯅ ꯃꯆꯥ ꯃꯆꯥ ꯊꯝꯕꯁꯤꯅ ꯐꯩ꯫ ꯍꯥꯏꯗꯤ ꯑꯩꯈꯣꯏꯅ ꯈꯤꯇꯪꯈꯛ ꯂꯧꯅꯁꯨ ꯈꯥꯖꯤꯡ ꯑꯀꯪꯕ ꯂꯩꯔꯦ, ꯉꯥ ꯑꯇꯣꯞꯄ ꯑꯀꯪꯕ꯫ ꯃꯉꯥ ꯇꯔꯨꯛꯃꯨꯛ ꯂꯩꯕ꯭ꯔꯥ? ꯍꯦꯟꯕ꯭ꯔꯥ? ꯑꯁ, ꯑꯗꯨꯗꯤ ꯌꯥꯝꯃꯤꯅꯦ ꯁꯤꯗꯁꯨ꯫ ꯁꯤꯒꯤ ꯄꯔꯦꯡꯁꯤꯗ ꯂꯣꯏ ꯑꯣꯏꯔꯤꯔꯣ? ꯍꯥꯏꯗꯤ ꯁ꯭ꯋꯥꯏꯒꯤ ꯀꯣꯇꯂꯥꯒꯤꯁꯤꯗꯁꯨ ꯑꯩꯈꯣꯏ ꯀꯩꯅꯣꯒꯤ ꯃꯅꯤꯄꯨꯔꯤ ꯁꯣꯞꯁꯦ 10ꯃꯨꯛ ꯂꯩꯌꯦꯅ ꯍꯥꯏ꯫ ꯃꯆꯥꯅꯦ, ꯈꯖꯤꯡ ꯃꯆꯥꯅꯦ꯫ ꯁꯤꯗꯤ ꯃꯣꯔꯣꯛ ꯌꯥꯝ ꯌꯥꯎꯔꯝꯒꯅꯤ, ꯑꯩꯈꯣꯏꯗꯤ ꯃꯣꯔꯣꯛ ꯆꯥꯕ ꯉꯝꯗꯦ꯫ ꯁꯤꯁꯤꯅ ꯀꯩꯅꯣꯒꯤ꯫ ꯑꯣꯛꯅꯦꯕꯗꯣ꯫ ꯁꯤꯅ ꯑꯣꯛ ꯑꯁꯥꯏ꯫ ꯁꯤꯅ ꯑꯣꯛ ꯑꯁꯥꯏ꯫ ꯑꯗꯨꯗꯤ ꯁꯤ ꯀꯩꯅꯣ, ꯑꯗꯨꯗꯤ ꯌꯥꯔꯦꯅꯦꯀꯣ꯫ ꯌꯥꯔꯦ꯫ ꯑꯇꯩꯒꯤ ꯀꯩꯅꯣ ꯇꯧꯗꯦ, ꯍꯥꯏꯗꯤ ꯑꯗꯨꯝ ꯃꯔꯨ ꯑꯣꯏꯕ ꯄꯣꯠ ꯆꯩ ꯈꯔꯕꯨꯗꯤ ꯐꯪꯉꯦ꯫ ꯅꯍꯥꯟ ꯏꯃꯥꯅ ꯍꯥꯞꯄꯤꯔꯝꯕꯗꯣ꯫ ꯁ꯭ꯇꯦꯅꯣ ꯃꯥꯟꯕꯤ, ꯁꯤꯂꯥꯒꯤ ꯐꯦꯚꯣꯔꯥꯏꯠ ꯑꯃ꯫ ꯑꯣ, ꯆꯤꯂꯤꯅꯦ꯫ ꯑꯅꯧꯕ ꯌꯥꯎꯋꯦ꯫ ꯌꯦꯡꯉꯣ, ꯌꯦꯡꯉꯣ꯫ ꯇꯦꯅꯧ ꯃꯥꯟꯕꯤꯁꯤꯗꯤ ꯀꯌꯥ ꯂꯩ ꯃꯃꯜ? ꯑꯗꯨꯁꯨ 50ꯅꯤ꯫ ꯑꯅꯧꯕ ꯌꯥꯎꯗꯕ꯭ꯔꯥ? ꯑꯔꯤꯕ ꯉꯥꯛꯇ꯫ ꯑꯔꯤꯕ ꯉꯥꯛꯇ ꯑꯣꯏ꯫ ꯁꯤ ꯂꯩꯔꯒ ꯄꯔꯦꯡ ꯍꯥꯏꯐꯦꯠ ꯌꯦꯡꯉꯨꯁꯤꯔꯥ? ꯌꯥꯝꯅ ꯊꯥꯖꯗꯅ ꯁꯤꯗꯁꯨ ꯑꯩꯈꯣꯏꯒꯤ ꯌꯨꯝꯂꯣꯝꯒꯤ ꯗꯨꯀꯥꯟ ꯌꯥꯝ ꯂꯩꯔꯝꯃꯦ ꯀꯣꯇꯂꯥꯗꯁꯨ꯫ ꯑꯩꯈꯣꯏ ꯁꯨꯃꯥꯏꯅ ꯀꯣꯇꯂꯥꯗ ꯃꯅꯤꯄꯨꯔꯒꯤ ꯗꯨꯀꯥꯟ ꯌꯥꯝ ꯂꯩꯌꯦꯁꯦ ꯈꯪꯗꯦꯕ꯫ ꯑꯗꯨꯒ ꯗꯨꯀꯥꯟ 10ꯃꯨꯛ ꯂꯩꯌꯦꯅ ꯍꯥꯏꯔꯛꯑꯦ꯫ ꯑꯗꯣ ꯑꯩꯈꯣꯏ ꯀꯩꯅꯣꯗꯨꯗꯤ, ꯗꯨꯀꯥꯟ ꯐꯝꯃꯤꯕ ꯏꯕꯦꯝꯃꯗꯨꯗꯤ ꯌꯥꯎꯍꯜꯂꯛꯇ꯭ꯔꯦ꯫ ꯃꯥ ꯀꯩꯅꯣ ꯇꯧꯋꯦꯅ, ꯃꯥꯅ ꯚꯤꯗꯤꯑꯣꯗ ꯌꯥꯎꯍꯟꯕꯗꯤ ꯅꯨꯡꯉꯥꯏꯇꯦ, ꯀꯩꯅꯣ ꯇꯧꯗꯦꯅ꯫ ꯁꯤꯗꯁꯨ ꯂꯩꯔꯦ ꯃꯅꯤꯄꯨꯔ ꯁꯣꯞ꯫ ꯁꯤꯗꯁꯨ ꯃꯅꯤꯄꯨꯔꯤ ꯁꯣꯞ ꯂꯩꯔꯦ꯫ ꯀꯩꯅꯣꯗꯨꯕꯣ? ये अदरक है ना? हाँ, ꯍꯤꯡ ꯃꯄꯥꯟ ꯍꯥꯏꯕ꯭ꯔꯥ? हाँ। कैसे खाते हैं अदरक को? ये चटनी बना के। पहले स्टीम करना है, उसके बाद चटनी मिर्ची के साथ है ना? हाँ। तो अरे, ꯁꯥꯝꯕ ꯌꯥꯎꯔꯦ꯫ ꯐꯥꯝ ꯍꯥꯏꯁꯦ ꯁꯤꯔꯣ? ꯌꯣꯡꯆꯥꯛ ꯃꯥꯟꯕꯗꯣ꯫ ये भी खाते हैं, ये बहुत बड़े पेड़ में लगता है। ये भी चटनी बनाते नहीं। वाह, ꯌꯦꯟ ꯑꯌꯥꯏꯕꯁꯤꯗꯤ, ꯑꯁ, ꯌꯦꯟ ꯃꯄꯨꯝ ꯑꯌꯥꯏꯕꯅꯦ꯫ ꯁꯤꯗꯤ ꯌꯥꯝ ꯐꯖꯩ꯫ ꯂꯤꯕ꯭ꯔꯥ? ꯑꯩꯗꯤ ꯀꯣꯠꯂꯒ ꯆꯥꯏꯌꯦꯕꯀꯣ꯫ ꯁꯤ ꯌꯦꯟ ꯑꯌꯥꯏꯕꯁꯤ ꯀꯌꯥ ꯄꯤꯅꯣ? ꯌꯥꯝ ꯐꯖꯩ ꯃꯁꯛꯁꯦ꯫ ꯀꯌꯥ? 250꯫ ꯁꯥꯝꯕꯁꯤꯗꯤ? 50ꯗ ꯁꯥꯝꯕꯁꯤ, 50ꯅꯦ꯫ ꯑꯩꯗꯤ ꯁꯥꯝꯕ ꯌꯣꯟꯕꯁꯦ ꯗꯤꯜꯂꯤꯗꯗꯤ ꯉꯁꯤꯅ ꯑꯍꯥꯟꯕ ꯊꯦꯡꯅꯩꯌꯦ꯫ ꯁꯤ ꯌꯥꯝ ꯄꯥꯝꯅ ꯆꯥꯅꯕꯅꯦ꯫ ꯌꯣꯡꯆꯥꯛ ꯃꯔꯨ꯫ ꯌꯣꯡꯆꯥꯛ ꯃꯔꯨ ꯁꯤꯗꯁꯨ ꯄꯦꯀꯦꯠ ꯑꯃ ꯍꯥꯏꯕ ꯑꯣꯏꯔꯝꯒꯅꯤ꯫ 100ꯀꯤꯗꯤ ꯅꯪ ꯆꯥꯅꯤꯡꯉꯤꯔꯣ? ꯀꯩꯅꯣ ꯑꯅꯧꯕ ꯐꯪꯗ꯭ꯔꯕ? ꯁꯤ ꯐꯪꯗꯦ, ꯁꯤꯁꯦ꯫ ꯁꯤ ꯌꯥꯝ ꯂꯤꯌꯦ꯫ ꯑꯩ ꯀꯣꯠꯂ ꯆꯥꯅꯤꯡꯉꯦ ꯁꯤ ꯏꯔꯣꯟꯕ꯫ ꯍꯦ, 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 ꯍꯦ! Keep it. ꯐꯤꯔꯣꯖꯥ! ꯑꯁ, ꯁꯤ ꯀꯩꯅꯣꯁꯤꯗꯤ ꯄꯣꯁ ꯇꯥꯏ꯫ ꯌꯦꯟ ꯑꯌꯥꯏꯕꯁꯦ ꯃꯁꯛꯁꯦ꯫ ꯁꯤꯁꯨ, ꯁꯤꯗꯁꯨ ꯃꯅꯤꯄꯨꯔꯤ ꯁꯣꯞ ꯑꯣꯏꯔ ꯃꯥꯜꯂꯦ ꯁꯣꯝꯗꯁꯨ꯫ ꯁꯤꯗ ꯃꯔꯤꯐꯧꯇꯤ ꯊꯦꯡꯅꯔꯦ꯫ ꯁꯤꯗꯁꯨ ꯁꯥꯝꯕ ꯌꯥꯎꯔꯦ, ꯎ ꯃꯣꯔꯣꯛ ꯌꯥꯎꯔꯦ꯫ ꯍꯥ? ꯀꯣꯝꯄ꯭ꯔꯦꯛ, ꯀꯣꯝꯄ꯭ꯔꯦꯛ ꯁꯤꯡꯖꯨ ꯁꯤꯁꯤꯅ ꯆꯥꯕ ꯌꯥꯕ꯫ ꯁꯤꯇꯥꯕꯣꯟꯒꯤ ꯀꯩꯅꯣꯗꯣ ꯃꯥꯜꯂꯦ꯫ ꯃꯅꯥꯗꯣ꯫ ꯃꯥꯁꯦ ꯍꯤꯗꯥꯛ ꯌꯥꯝꯁꯨ ꯌꯥꯝ ꯀꯥꯟꯅꯩ ꯍꯥꯏꯕꯅꯦ ꯌꯥꯝꯅ꯫ ꯁꯤ ꯀꯌꯥ ꯄꯤꯒꯦ? ꯀꯣꯝꯄ꯭ꯔꯦꯛꯅꯦ ꯁꯦ꯫ ꯀꯣꯝꯄ꯭ꯔꯦꯛꯁꯦ ꯂꯨꯄꯥ 50 ꯌꯥꯝꯃꯦ, ꯁꯤꯡꯖꯨ ꯐꯖꯅ ꯆꯥꯕ ꯌꯥꯔꯅꯤ꯫ ꯂꯤꯔꯦ ꯍꯦꯛꯇ꯫ ꯄꯦꯔꯨꯛꯁꯨ ꯌꯥꯎꯔꯦ꯫ ꯑꯅꯧꯕ, वो हम, वो जो थोड़ा नया वाला चाहिए था, वो थोड़ा ये ज़्यादा पक गया है। ꯁꯤꯗꯁꯨ ꯗꯨꯀꯥꯟ ꯑꯇꯣꯞꯄꯗꯤ ꯃꯌꯥꯝ ꯂꯩꯔꯤ, ꯂꯣꯏꯅꯃꯛꯇꯤ ꯅꯝꯃꯔꯣꯏꯒꯦ꯫ ꯁꯣꯝꯗ ꯗꯨꯀꯥꯟ 10ꯃꯨꯛ ꯂꯩꯌꯦꯅ ꯍꯥꯏꯕꯅꯦꯕꯀꯣ꯫ ꯑꯗꯣ ꯉꯁꯤꯒꯤꯗꯤ ꯗꯨꯀꯥꯟ ꯈꯔꯁꯤꯗꯪ ꯅꯝꯃꯛꯑꯒꯦ, ꯍꯥꯏꯗꯤ ꯄꯣꯠꯁꯨ ꯆꯞ ꯃꯥꯟꯅꯩꯗꯅ ꯑꯃꯒ ꯑꯃꯒ꯫ ꯑꯗꯨꯅ ꯃꯌꯥꯝꯗꯣ ꯆꯠꯂꯨꯔꯒꯁꯨ ꯑꯗꯨꯝ ꯀꯔꯤꯝ ꯀꯥꯟꯅꯗ꯭ꯔꯦ꯫ ꯇꯦꯅꯧ ꯃꯥꯟꯕꯤꯁꯦ ꯁꯤꯂꯥꯟꯗꯤ ꯌꯥꯝ ꯄꯥꯝꯕ, ꯑꯅꯧꯕ ꯊꯤꯕ, ꯑꯗꯨ ꯌꯥꯝ ꯂꯣꯏꯅ ꯑꯔꯤꯕ ꯑꯣꯏꯅ ꯇꯧꯕꯀꯣ꯫ ꯌꯥꯝ ꯐꯩꯌꯦ ꯁꯤꯗꯤ꯫ ꯀꯣꯇ꯭ꯔꯥꯁꯦ ꯏꯅꯛ ꯅꯛꯑꯝꯅꯤꯅ, ꯑꯩꯈꯣꯏꯗꯤ ꯍꯥꯟꯅ ꯌꯨꯝꯒꯤ ꯑꯦꯟꯖꯥꯡꯒꯨꯝꯕ ꯇꯉꯥꯏ ꯐꯗꯕ ꯆꯥꯅꯤꯡꯕ ꯃꯇꯝꯗ ꯑꯗꯨꯝ ꯊꯥꯞ ꯊꯥꯞꯅ ꯆꯠꯂꯦꯕꯀꯣ, ꯍꯥꯏꯗꯤ ꯃꯍꯥꯔꯥꯅꯤ ꯕꯥꯒ ꯑꯣꯏꯔꯣ, ꯑꯗꯒꯤ ꯀꯔꯤꯑꯕ, ꯃꯨꯅꯤꯔꯀꯥ ꯑꯣꯏꯔꯣ꯫ ꯑꯗꯣ ꯁꯤꯗꯗꯤ ꯌꯥꯝ ꯅꯛ ꯂꯩꯔꯦ, ꯑꯩꯈꯣꯏꯒꯤ ꯅꯨꯡꯇꯤꯒꯤ ꯏꯟꯖꯥꯡ ꯂꯩꯕ ꯃꯅꯥꯛꯇꯨꯗꯩ ꯈꯣꯡꯅ ꯈꯤꯇꯪ ꯆꯪꯁꯤꯜꯂ ꯑꯗꯨꯝ ꯂꯩꯔꯦ꯫ ꯑꯗꯨꯅ ꯑꯗꯨꯃꯥꯏꯅ ꯊꯥꯞꯅ ꯆꯠꯇ꯭ꯔꯒꯁꯨ ꯏꯅꯥꯛꯇ ꯂꯩꯔꯝꯃꯦ ꯍꯥꯏꯇꯥꯔꯦ꯫ ꯁꯤꯗꯁꯨ ꯂꯩꯔꯦ ꯃꯅꯤꯄꯨꯔꯤ ꯁꯣꯞ꯫ ꯁꯤꯗꯁꯨ ꯂꯩꯔꯦ꯫ ꯑꯁ, ꯇꯦꯕꯤꯒ ꯌꯥꯎꯔꯦ꯫ ꯁꯤꯗꯤ ꯌꯥꯝ ꯆꯥꯎꯋꯦ, ꯄꯣꯁ ꯇꯥꯏ꯫ ꯍꯧꯖꯤꯛ ꯑꯩꯈꯣꯏ ꯆꯥꯎꯔꯥꯛꯅ ꯗꯨꯀꯥꯟ ꯃꯉꯥꯃꯨꯛꯇꯤ ꯊꯦꯡꯅꯔꯦ꯫